ꯂꯣꯟꯅ ꯊꯤꯡꯈ꯭ꯔꯕ ꯂꯥꯜꯍꯧꯂꯨꯞ ꯔꯤꯚꯣꯂꯨꯁꯅꯔꯤ ꯄꯤꯄꯜꯁ ꯐ꯭ꯔꯟꯠ, RPFꯀꯤ ꯂꯥꯟꯃꯤ ꯂꯟꯆꯦꯟꯕꯅ ꯃꯅꯨꯡ ꯃꯇꯝ ꯆꯥꯗꯅ ꯂꯩꯈꯤꯗꯕꯗ ꯂꯥꯜꯍꯧꯂꯨꯞ ꯑꯁꯤꯅ ꯑꯋꯥꯕ ꯐꯣꯡꯗꯣꯛꯄꯒ ꯂꯣꯏꯅꯅ ꯌꯥꯑꯣꯜꯒꯤ ꯏꯀꯥꯏ ꯈꯨꯝꯅꯕ ꯎꯠꯂꯛꯂꯤ꯫ ꯂꯥꯜꯍꯧꯂꯨꯞ ꯑꯁꯤꯒꯤ ꯑꯦꯁꯤꯁꯇꯦꯟꯠ ꯄꯕ꯭ꯂꯤꯁꯤꯇꯤ ꯁꯦꯀ꯭ꯔꯦꯇꯔꯤ ꯕꯪꯀꯤꯝꯅ ꯊꯥꯗꯣꯔꯛꯄ ꯑꯋꯥꯕ ꯐꯣꯡꯗꯣꯛꯄꯒꯤ ꯆꯦꯔꯣꯜ ꯑꯃꯅ ꯍꯥꯏ, ꯂꯩꯈꯤꯗ꯭ꯔꯕ ꯂꯟꯆꯦꯟꯕ ꯑꯇꯣꯞꯄ ꯃꯤꯡ ꯊꯣꯛꯆꯣꯝ ꯃꯦꯂꯩ ꯍꯩꯔꯣꯛ ꯄꯥꯔꯠ 2ꯗꯒꯤꯅꯤ꯫ ꯃꯍꯥꯛ ꯑꯄꯣꯛꯄ ꯂꯩꯈꯤꯗ꯭ꯔꯕ ꯊꯣꯛꯆꯣꯝ ꯃꯥꯡꯒꯣꯜ ꯁꯤꯡ ꯑꯃꯁꯨꯡ ꯂꯩꯈꯤꯗ꯭ꯔꯕꯤ ꯊꯣꯛꯆꯣꯝ ꯑꯣꯡꯕꯤ ꯈꯣꯝꯗꯣꯟꯕꯤ ꯑꯅꯤꯒꯤ ꯃꯆꯥ ꯑꯣꯏꯅ ꯀꯨꯝꯖꯥ ꯏꯪ 1977ꯀꯤ ꯗꯤꯁꯦꯝꯕꯔ 2ꯗ ꯇꯥꯏꯕꯪ ꯈꯣꯡꯗꯥꯔꯛꯈꯤꯕꯅꯤ꯫ ꯃꯍꯥꯛ ꯀꯨꯝꯖꯥ ꯏꯪ 2023ꯒꯤ ꯑꯣꯒꯁ 4ꯗ ꯄꯥꯔꯇꯤ ꯑꯁꯤꯗ ꯌꯥꯎꯔꯛꯈꯤꯕꯒ ꯂꯣꯏꯅꯅ ꯀꯨꯝꯖꯥ ꯏꯪ 2023ꯒꯤ ꯁꯦꯞꯇꯦꯝꯕꯔ 20ꯗ ꯄꯥꯔꯇꯤꯒꯤ ꯕꯦꯁꯤꯛ ꯃꯤꯂꯤꯇꯔꯤ ꯇ꯭ꯔꯦꯅꯤꯡ ꯃꯥꯏ ꯄꯥꯛꯇꯨꯅ PLAꯒꯤ ꯑꯥꯔꯃꯤ ꯅꯝꯕꯔ 3378 ꯐꯪꯈꯤ꯫ ꯇ꯭ꯔꯦꯅꯤꯡ ꯂꯣꯏꯔꯕ ꯃꯇꯨꯡꯗ ꯃꯍꯥꯛ 505 ꯐꯣꯔꯁꯇ ꯂꯩꯗꯨꯅ ꯌꯥꯑꯣꯜꯒꯤ ꯑꯆꯧꯕ ꯊꯧꯗꯥꯡ ꯌꯥꯔꯝꯃꯤ꯫ ꯂꯩꯈꯤꯗ꯭ꯔꯕ ꯂꯟꯆꯦꯟꯕ ꯌꯥꯝꯅ ꯏꯪ ꯇꯞꯄ, ꯃꯊꯧꯗ ꯄꯨꯛꯅꯤꯡ ꯆꯪꯕ, ꯃꯊꯛ ꯊꯣꯡꯕꯁꯤꯡꯒꯤ ꯌꯥꯊꯪ ꯆꯦꯠꯅ ꯏꯟꯕ, ꯑꯍꯜ ꯂꯃꯟꯗ ꯅꯣꯡꯂꯨꯛꯅ ꯆꯠꯄ, ꯁꯤꯟꯅꯈꯤꯕ ꯊꯕꯛꯇ ꯍꯔꯥꯎ ꯍꯔꯥꯎ ꯊꯧꯗꯥꯡ ꯂꯧꯔꯝꯕ ꯌꯥꯑꯣꯜꯂꯣꯏꯅꯤ꯫ ꯃꯍꯥꯛꯅ ꯂꯩꯔꯝꯕ ꯐꯣꯔꯁꯁꯤꯡꯗ ꯊꯕꯛ ꯊꯧꯔꯝ ꯀꯌꯥ ꯄꯥꯡꯊꯣꯛꯄꯗ ꯆꯣꯛꯊꯕ ꯑꯃꯗꯤ ꯑꯋꯥꯕ ꯊꯤꯗꯅ ꯄꯥꯔꯇꯤꯅ ꯁꯤꯟꯅꯕ ꯊꯧꯗꯥꯡꯅ ꯍꯦꯟꯅ ꯂꯨꯝꯃꯤ ꯈꯟꯗꯨꯅ ꯁꯔꯨꯛ ꯌꯥꯔꯝꯃꯤ꯫ ꯏꯄꯥ ꯂꯩꯕꯥꯛ ꯑꯃꯗꯤ ꯃꯤꯌꯥꯝꯒꯤ ꯅꯤꯡꯇꯝ ꯂꯥꯟꯖꯪ ꯑꯁꯤꯗ ꯃꯍꯥꯛꯀꯤ ꯄꯨꯟꯁꯤꯒꯤ ꯑꯔꯣꯏꯕ ꯃꯤꯀꯨꯞ ꯐꯥꯎꯕ ꯅꯤꯡꯍꯟꯅꯕ ꯂꯩꯇꯅ ꯄꯥꯔꯇꯤꯅ ꯁꯤꯟꯅꯈꯤꯕ ꯊꯧꯗꯥꯡ ꯈꯨꯗꯤꯡꯃꯛ ꯄꯥꯡꯊꯣꯛꯂꯝꯈꯤ꯫ ꯃꯍꯥꯛꯅ ꯏꯃꯥ ꯂꯩꯕꯥꯛꯀꯤꯗꯃꯛ ꯊꯋꯥꯏ ꯀꯠꯈꯤꯕ ꯑꯁꯤꯕꯨ ꯏꯀꯥꯏ ꯈꯨꯝꯅꯕ ꯎꯠꯄꯒꯤ ꯊꯧꯔꯝ ꯌꯨꯅꯤꯠ, ꯗꯤꯄꯥꯔꯠꯃꯦꯟꯠ ꯑꯃꯁꯨꯡ ꯁ꯭ꯇꯦꯁꯟ ꯈꯨꯗꯤꯡꯃꯛꯇ ꯄꯥꯡꯊꯣꯛꯈꯤ꯫ ꯂꯩꯈꯤꯗ꯭ꯔꯕ ꯑꯊꯧꯕꯒꯤ ꯊꯋꯥꯏꯅ ꯃꯅꯤꯄꯨꯔ ꯏꯃꯥꯒꯤ ꯇꯝꯄꯥꯛꯇ ꯏꯪꯅ ꯆꯤꯛꯅ ꯄꯣꯊꯥꯗꯨꯅ ꯂꯩꯕ ꯑꯣꯏꯔꯁꯅꯨ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫